ꯉꯁꯤꯒꯤ ꯄꯥꯎ ꯑꯁꯤ ꯇꯥꯕꯗ ꯌꯥꯝ ꯊꯤꯅ ꯊꯃꯣꯏ ꯅꯨꯡꯉꯥꯏꯇꯦ ꯑꯩꯅ ꯗꯥ ꯁꯨꯔꯦꯟꯁꯦ ꯅꯥꯔꯤꯀꯥꯟꯗꯁꯨ ꯎꯅꯕ ꯐꯪꯖꯍꯧꯗꯦ ꯃꯌꯥꯝꯅ ꯗꯣꯅꯦꯁꯟ ꯆꯠꯅꯕꯗ ꯑꯩꯁꯨ ꯆꯠꯂꯒ ꯗꯣꯅꯦꯁꯟ ꯄꯤꯈꯤ ꯑꯗꯨꯕꯨ ꯑꯩ ICUꯗ ꯆꯪꯕꯅ ꯃꯔꯝ ꯑꯣꯏꯕꯒꯤ ꯗꯗꯥꯕꯨ ꯎꯅꯕ ꯐꯪꯖꯈꯤꯗꯦ ꯌꯥꯝ ꯅꯨꯡꯉꯥꯏꯈꯤꯗꯦ ꯑꯗꯨꯕꯨ ꯗꯗꯥꯅ ꯐꯔꯛꯀꯅꯤ ꯃꯌꯥꯝꯅ ꯑꯁꯨꯛ ꯌꯥꯝꯅ ꯍꯥꯏꯕꯗꯤ ꯑꯩꯈꯣꯏꯅ ꯃꯇꯦꯡ ꯇꯧꯔꯤꯁꯦ ꯂꯦꯝꯅꯗꯤ ꯃꯥꯡꯉꯣꯏ ꯍꯥꯏꯅ ꯈꯟꯈꯤ ꯃꯇꯝꯗꯨꯒ ꯃꯤꯀꯨꯞ ꯑꯗꯨꯗ ꯑꯗꯨꯒ ꯏꯇꯩꯃ ꯊꯦꯡꯅꯕ ꯀꯥꯟꯗ ꯑꯃꯨꯛ ꯍꯦꯟꯅ ꯅꯨꯡꯁꯤꯕ ꯐꯥꯎꯈꯤ ꯃꯌꯥꯝ ꯑꯗꯨꯕꯨ ꯏꯇꯩꯃꯗꯁꯨ ꯍꯥꯏꯈꯤ ꯗꯗꯥ ꯁꯣꯏꯗꯅ ꯐꯔꯛꯀꯅꯤ ꯑꯩꯈꯣꯏ ꯃꯌꯥꯝ ꯑꯃ ꯂꯩꯔꯤ ꯀꯔꯤꯝ ꯈꯟꯕꯤꯒꯅꯨ ꯏꯇꯩꯃ ꯑꯩꯅ ꯃꯤꯀꯨꯞꯇꯨꯒ ꯍꯥꯏꯈꯤ ꯑꯗꯨꯒ ꯗꯗꯥꯅ ꯐꯔ ꯂꯥꯛꯀꯅꯤ ꯑꯗꯨꯒ ꯑꯩꯅ ꯑꯁꯥꯝꯗꯒꯤ ꯑꯃꯨꯛꯀ ꯃꯅꯤꯄꯨꯔꯗ ꯂꯥꯛꯄ ꯃꯇꯝꯗ ꯗꯗꯥꯕꯨ ꯁꯣꯏꯗꯅ ꯄꯨꯟꯒꯅꯤ ꯏꯇꯩꯃ ꯀꯔꯤꯝ ꯅꯨꯡꯉꯥꯏꯇꯕ ꯇꯧꯒꯅꯨ ꯑꯩꯁꯨ ꯐꯤꯕꯝ ꯆꯥꯗꯦ ꯑꯗꯨꯕꯨ ꯑꯩꯅ ꯈꯔꯈꯛ ꯑꯣꯏꯔꯕꯁꯨ ꯗꯗꯥꯒꯤꯗꯃꯛꯇ ꯃꯇꯦꯡ ꯄꯥꯡꯕ ꯂꯥꯛꯆꯕꯅꯤ ꯑꯩ ꯑꯁꯥꯝꯗ ꯄꯣꯛꯑ ꯆꯥꯎꯖꯔꯒꯁꯨ ꯗꯗꯥꯒꯤ ꯏꯁꯩ ꯇꯥꯖꯩ ꯑꯗꯨꯒ ꯑꯩꯈꯣꯏꯁꯦ ꯃꯩꯇꯩ ꯃꯁꯦꯟ ꯉꯥꯛꯇꯅꯤ ꯑꯩꯈꯣꯏꯅ ꯃꯌꯥꯡ ꯃꯔꯛꯇ ꯆꯥꯎꯔꯒꯁꯨ ꯗꯗꯥꯁꯦ ꯌꯥꯝ ꯅꯨꯡꯁꯤ ꯑꯗꯨꯅ ꯗꯗꯥꯁꯦ ꯐꯍꯟꯁꯤ ꯑꯗꯨꯒ ꯏꯇꯩꯃ ꯀꯞꯄꯤꯒꯅꯨ ꯄꯨꯛꯅꯤꯡ ꯅꯧꯊꯣꯛꯄꯤꯒꯅꯨ ꯏꯇꯩꯃꯗꯤ ꯍꯧꯖꯤꯛꯇꯤ ꯏꯇꯩꯃꯅ ꯏꯁꯇ꯭ꯔꯣꯡ ꯑꯣꯏꯗꯕꯩ ꯁꯨꯡꯌꯥ ꯌꯥꯗꯦ ꯑꯩꯈꯣꯏ ꯃꯌꯥꯝ ꯑꯃ ꯂꯩꯔꯤ ꯀꯔꯤꯝ ꯈꯟꯕꯤꯒꯅꯨ ꯍꯥꯏꯅ ꯃꯤꯀꯨꯞꯇꯨꯒ ꯑꯩꯅ ꯃꯌꯥꯝꯔꯛ ꯍꯥꯏꯖꯈꯤ ꯏꯇꯩꯃꯕꯨ ꯑꯗꯨꯕꯨ ꯑꯩꯒꯤ ꯂꯥꯏꯕꯛ ꯊꯤꯕꯅ ꯍꯥꯏꯒꯗ꯭ꯔꯥ ꯑꯩꯒꯤ ꯗꯥꯎꯗ ꯂꯩꯇꯕ ꯍꯥꯏꯒꯗ꯭ꯔꯥ ꯈꯪꯗꯦ ꯃꯌꯥꯝ ꯉꯁꯤꯒꯤ ꯄꯥꯎ ꯑꯁꯤꯗꯤ ꯁꯥꯊꯤꯅ ꯅꯨꯡꯉꯥꯏꯇꯦ ꯑꯗꯨꯅ ꯑꯩꯅ ꯈꯜꯂꯝꯕꯗꯣ ꯑꯁꯥ ꯂꯣꯏ ꯀꯥꯏꯔꯦ ꯌꯥꯝ ꯅꯨꯡꯉꯥꯏꯇꯦ ꯗꯗꯥꯗꯣ ꯑꯩꯅ ꯃꯅꯤꯄꯨꯔ ꯆꯠꯄ ꯑꯃꯨꯛꯀ ꯆꯠꯂꯒ ꯑꯩꯅ ꯁꯣꯏꯗꯅ ꯎꯅꯈꯤꯅꯤ ꯗꯗꯥ ꯐꯔꯛꯈꯤꯅꯤ ꯈꯜꯂꯝꯃꯤ ꯑꯗꯨꯕꯨ ꯉꯁꯤꯗꯤ ꯑꯗꯨꯒꯤ ꯑꯁꯥꯗꯣ ꯄꯨꯡꯀꯥꯏ ꯀꯥꯏꯔꯦ ꯃꯌꯥꯝ Isay amatang saga rest lords. Isay amatang kudul tamjage tu rest ngatang lagjage.
kita magkaupa. Thank you. Let's get it. Punsina ng tagi, oy nahingjarambani. Kawayaw kabahakang amuking lupidera. Punsina ng tagi, oy nahingjarambani. Kawayaw kabahakang amuking lupidera. Nahagyaw kabapunsina amuking lupidera. Ay naghandaba, ay natingdaba. Aribatara sa mo kung sisimagi. Thank you. Ha ha ha!